ꯍꯨꯟꯖꯜꯂꯤꯁꯦ, ꯃꯃꯜꯒ ꯁꯠ ꯁꯠ ꯍꯨꯟꯖꯜꯂꯤꯁꯤꯗꯤ ꯄꯨꯟꯅ ꯂꯧꯗꯅꯤ ꯈꯔ ꯇꯥꯎ ꯀꯥꯏ꯫ ꯁꯤ ꯃꯌꯥꯝꯗꯣ ꯈꯣꯝꯃꯗꯣꯏ ꯃꯑꯣꯡꯗꯒ ꯇꯧꯋꯦ ꯍꯥꯏꯕ꯫ ꯍꯥꯏ ꯃꯌꯥꯝ, ꯃꯌꯥꯝ ꯅꯨꯡꯉꯥꯏꯔꯤꯕꯣ? ꯃꯌꯥꯝ, ꯑꯩꯈꯣꯏꯗꯤ ꯉꯁꯤ ꯃꯧ ꯁꯥꯔꯒ ꯍꯦꯛꯇ ꯕꯖꯥꯔ ꯀꯥꯔꯛꯑꯕꯅꯦ꯫ ꯀꯩꯒꯤꯅꯣ ꯍꯥꯏꯕꯗ ꯑꯩꯈꯣꯏꯁꯦ ꯉꯁꯤ ꯑꯣꯖꯥ ꯆꯥꯛꯀꯧꯖꯒꯦ ꯇꯧꯕꯅꯦꯕꯀꯣ, ꯖꯒꯣꯏ ꯁꯥꯕꯒꯤꯗꯣ꯫ ꯑꯗꯨꯒ ꯁꯨꯃꯥꯏꯅ ꯂꯥꯛꯏꯁꯦ ꯀꯃꯥꯏꯅꯅꯣ ꯍꯥꯏꯔꯀꯥꯟꯗ, ꯑꯩꯁꯦ ꯉꯁꯤ ꯐꯣꯟ ꯊꯥꯒꯠꯇꯦꯕꯀꯣ꯫ ꯑꯗꯨꯒ ꯁꯪꯒꯤꯇꯥꯒ ꯗꯦꯕꯤꯀꯥꯒꯁꯤꯅ ꯀꯩꯗꯧꯔꯦ ꯍꯥꯏ, ꯐꯣꯟꯒ ꯊꯥꯒꯠꯇꯕꯗꯨꯒ ꯍꯥꯏꯅ ꯆꯦꯜꯂꯛꯄ ꯀꯥꯟꯗ ꯑꯗꯨꯝ ꯁꯨꯃꯥꯏꯅ ꯁꯨꯝ ꯂꯥꯛꯑꯦꯕ꯫ ꯑꯃꯨꯛꯀ ꯍꯜꯂꯒ ꯃꯌꯨꯝꯗ ꯗ꯭ꯔꯦꯁ ꯍꯣꯡꯗꯣꯛꯎꯒꯗꯕꯗꯣ ꯍꯣꯡꯗꯣꯛꯍꯟꯗ꯭ꯔꯦ꯫ ꯑꯩꯈꯣꯏ ꯁꯨꯃꯥꯏꯅ ꯁꯨꯝ ꯂꯥꯛꯑꯦ꯫ ꯑꯗꯨꯒ ꯂꯥꯛꯑꯀꯥꯟꯗ ꯕꯖꯥꯔ ꯅꯨꯃꯤꯠ ꯑꯣꯏꯔꯝꯕꯒꯤꯀꯣ, ꯑꯩꯈꯣꯏꯁꯦ ꯌꯥꯝ ꯏꯀꯥꯏꯔꯛꯄꯗꯣꯅꯦꯕꯀꯣ꯫ ꯑꯗꯨꯒ ꯑꯩꯈꯣꯏꯁꯦ ꯑꯉꯥꯡ ꯁ꯭ꯀꯨꯜ ꯍꯜꯂꯛꯄꯅ ꯍꯥꯜꯂꯅꯤ ꯍꯥꯏꯔꯒ ꯆꯦꯜꯂꯛꯄꯤꯗꯨꯅꯦꯕ꯫ ꯑꯗꯣ ꯃꯌꯥꯝ ꯌꯦꯡꯉꯁꯤ ꯑꯗꯨꯝ ꯚꯤꯗꯤꯑꯣꯁꯦ ꯃꯈꯥ ꯇꯥꯅ꯫ ꯑꯦꯒꯦ, ꯑꯦꯒꯦ, ꯊꯥꯡꯒꯠꯂꯣ ꯌꯦꯡꯒꯦ ꯑꯝꯇ꯫ KGꯔꯣ ꯑꯗꯣ? KG ꯃꯈꯥꯏ꯫ KG ꯃꯈꯥꯏ꯫ ꯑꯁꯤ KG ꯑꯃ ꯂꯧꯁꯜꯂꯣ꯫ ꯀꯣꯕꯤ ꯂꯧꯒꯗ꯭ꯔꯣ? ꯑꯩꯗꯤ ꯀꯥꯞꯄ ꯍꯩꯇꯤꯌꯦ꯫ ꯁꯤꯅ? ꯀꯣꯕꯤ ꯂꯧꯒꯗ꯭ꯔꯣ? ꯀꯣꯕꯤ ꯀꯩꯗꯧꯗꯣꯏꯕ? ꯁꯤꯡꯖꯨ ꯍꯥꯏꯗꯣ? ꯑꯗꯨꯗꯤ ꯍꯣꯔꯦꯟ ꯏꯀꯥꯏꯊꯕꯤꯅꯅꯦ꯫ ꯏꯀꯥꯏꯊꯕꯤꯒꯤꯅꯦ꯫ ꯑꯣ, ꯐꯔꯦ, ꯐꯔꯦ꯫ ꯀꯣꯕꯤ ꯍꯥꯞꯄꯔꯣꯏꯁꯤ꯫ ꯑꯣ, ꯐꯔꯦ꯫ ꯀꯣꯕꯤ ꯂꯧꯔꯣ, ꯑꯗꯨꯗ ꯀꯣꯕꯤ ꯂꯧꯔꯣ꯫ ꯏꯀꯥꯏꯊꯕꯤꯒꯤꯗꯤ ꯑꯃꯨꯟꯕ ꯂꯧꯗꯣꯏꯔꯣ ꯁꯤꯗ? ꯖꯥꯝ ꯃꯨꯟꯕ ꯂꯧꯔꯨꯅꯨ꯫ ꯍꯥꯏꯗꯤ ꯑꯃꯨꯟꯕꯁꯨ ꯂꯧꯔꯣꯕ, ꯑꯗꯨꯝ ꯖꯥꯝ ꯁꯥꯟꯅꯔꯒ ꯂꯧꯔꯣꯕ꯫ ꯍꯜꯂꯣ꯫ ꯃꯝꯃꯦ ꯌꯥꯝꯅ, ꯀꯩꯒꯤꯅꯣ ꯑꯩ ꯐꯣꯟ ꯂꯣꯏꯔꯦ, ꯑꯩꯈꯣꯏ ꯑꯇꯩ ꯏꯀꯥꯏꯊꯕꯤ ꯂꯩꯔꯒ ꯇꯤꯜꯍꯧ ꯆꯅꯝ ꯈꯔ ꯂꯩꯈꯤꯁꯦ꯫ ꯁꯤꯒꯩ ꯂꯧꯔꯁꯤ꯫ ꯈꯥꯃꯦꯟꯁꯤꯟ ꯐꯖꯩꯌꯦ꯫ ꯚꯥꯏ, ꯆꯅꯝꯁꯦ ꯀꯌꯥꯅꯣ ꯄꯋꯥꯗ? ꯍꯥ? ꯅꯝꯕꯤ꯫ ꯎꯔꯝꯕꯅꯤꯅꯦ ꯑꯩꯕꯣ꯫ ꯃꯣꯔꯣꯛ ꯇꯪꯉ ꯌꯦꯡꯉꯤꯁꯤꯗꯤ꯫ ꯃꯣꯔꯣꯛ ꯁꯥꯕ꯭ꯔꯥ ꯌꯦꯡꯉꯤꯅꯦ꯫ ꯑꯃꯨꯛꯀ ꯊꯨꯗꯦꯛꯇꯣꯔꯤ꯫ ꯁꯥꯗ꯭ꯔꯣ? ꯑꯣ, ꯌꯥꯔꯦ, ꯌꯥꯔꯦ꯫ 8 ꯄꯋꯥ, 8 ꯄꯋꯥꯗꯤ꯫ ꯍꯣꯏ, ꯍꯤꯟꯖꯥꯡꯗꯁꯨ ꯇꯪꯈꯥꯏ ꯇꯪꯈꯥꯏ ꯊꯥꯛꯄ ꯐꯖꯕ ꯅꯠꯇ꯭ꯔꯥ? ꯍꯣꯏ, ꯍꯣꯏ, ꯍꯣꯏ꯫ ꯑꯩ ꯎꯗꯕꯅꯦ꯫ 40 ꯂꯧ꯫ ꯇꯥꯗꯕꯤꯔꯣ? ꯀꯔꯤꯅꯣ ꯑꯩꯈꯣꯏ ꯉꯁꯤ ꯂꯩꯔꯤ ꯄꯣꯠꯁꯦ? ꯇꯥꯕ ꯁꯨꯡꯌꯥ ꯌꯥꯗꯕꯤꯅꯦ ꯍꯥꯏꯕ꯫ ꯑꯁ, ꯌꯥꯝ ꯇꯥꯡꯉꯦ꯫ ꯃꯥꯏ ꯆꯥꯎꯗꯤ ꯆꯥꯎꯋꯦ꯫ ꯆꯥꯎꯋꯦꯕ ꯌꯥꯝꯅ꯫ ꯗꯨꯀꯥꯟꯗ ꯍꯣꯔꯦꯟ ꯄꯨꯂꯞ ꯂꯧꯔꯁꯤ꯫ ꯑꯂꯨ, ꯑꯂꯨ꯫ ꯁꯤꯒꯩ ꯄꯨꯟꯅ ꯂꯧꯈ꯭ꯔꯁꯦ ꯑꯗꯨꯝ꯫ ꯄꯨꯟꯅ ꯂꯧꯔꯁꯤ꯫ ꯈꯔ ꯆꯥꯎꯗꯅ꯫ ꯈꯔ ꯆꯥꯎꯔꯣ꯫ ꯄꯨꯂꯞ ꯂꯧꯗꯣꯏꯅꯦ꯫ ꯍꯨꯟꯖꯜꯂꯤꯁꯤ, ꯃꯃꯜꯒ ꯁꯠ ꯁꯠ ꯍꯨꯟꯖꯜꯂꯤꯁꯤꯗꯤ꯫ ꯄꯨꯟꯅ ꯂꯧꯗꯣꯏꯅꯤ, ꯈꯔ ꯇꯥꯎ ꯀꯥꯏ꯫ ꯁꯤ ꯃꯌꯥꯝꯗꯣ ꯈꯣꯝꯃꯗꯣꯏ ꯃꯑꯣꯡꯗꯒ ꯇꯧꯋꯦ ꯍꯥꯏꯕ꯫ ꯌꯦꯡꯉꯨꯅ, ꯑꯍꯨꯝꯃꯛꯅꯤꯀꯣ ꯂꯧꯗꯣꯏ꯫ ꯑꯦꯛꯁꯣ ꯑꯃ ꯄꯤꯌꯨ꯫ ꯃꯃꯜ ꯀꯟꯅ ꯍꯨꯟꯅꯔꯤ꯫ ꯇꯤꯜꯍꯧꯅ ꯅꯪ ꯉꯁꯤ ꯉꯥꯡꯕꯤ ꯑꯣꯏꯗꯤ ꯐꯕ, ꯅꯪꯒꯤꯗꯤ ꯌꯥꯝ ꯉꯧꯊꯣꯛ ꯉꯧꯕꯁꯨ ꯈꯤꯇꯪ ꯇꯥꯡꯕ꯫ ꯗꯨꯀꯥꯟ ꯃꯄꯨꯒ ꯈꯟꯅꯔꯤ ꯇꯤꯜꯍꯧ ꯉꯧꯕꯒꯤ꯫ ꯁꯤ ꯀꯌꯥ ꯍꯥꯏꯁꯦ? ꯀꯦꯖꯤꯔꯣ? ꯀꯦꯖꯤꯅꯦ, 230 ꯄꯤ, MRP 180 ꯐꯪꯒꯅꯤ꯫ ꯋꯥꯟ? 180꯫ ꯑꯗꯒꯤ ꯀꯩꯅꯣ, ꯏꯟꯖꯤꯟ ꯊꯥꯎ꯫ ꯀꯌꯥꯅꯣ ꯑꯣꯛꯀꯅꯤ? 1 ꯀꯦꯖꯤ꯫ ꯏꯟꯖꯤꯟ ꯅꯠꯇ꯭ꯔꯁꯨ ꯌꯥꯗ꯭ꯔꯣ? ꯏꯟꯖꯤꯟ ꯍꯩꯅꯗꯕ ꯃꯤ꯫ ꯐꯦꯟꯁꯦ꯫ ꯏꯟꯖꯤꯟ ꯅꯠꯇꯕꯤ ꯑꯗꯨꯝ ꯄꯤꯌꯣ ꯑꯃꯗꯣ꯫ ꯇꯥꯏꯒꯔ ꯍꯥꯏꯕ꯭ꯔꯥ? ꯏꯀꯥꯏꯊꯕꯤꯁꯦ ꯀꯌꯥꯅꯣ? ꯏꯀꯥꯏꯊꯕꯤꯁꯦ ꯑꯃꯗ? ꯉꯥ ꯂꯧꯈꯤꯗ꯭ꯔꯣ? ꯋꯥꯏ ꯃꯦꯇꯔꯤꯌꯦꯜꯅꯤ, ꯋꯥꯏ ꯃꯦꯇꯔꯤꯌꯦꯜ꯫ ꯉꯥ ꯂꯧꯈꯤꯒꯦ꯫ ꯆꯦꯅꯥ, ꯆꯦꯅꯥ, ꯑꯩꯈꯣꯏꯅꯕꯨ ꯍꯦꯟꯅ ꯆꯥꯎꯔꯝꯒꯅꯤꯌꯦ꯫ ꯑꯩꯈꯣꯏꯗꯤ꯫ ꯑꯩꯒꯤ ꯃꯁꯥꯒ ꯃꯥꯟꯅꯗꯦ꯫ ꯋꯥꯏ ꯃꯦꯇꯔꯤꯌꯦꯜꯅꯤ ꯑꯅꯤꯁꯦ꯫ ꯃꯌꯥꯝ, ꯑꯩꯈꯣꯏ ꯍꯧꯖꯤꯛ ꯉꯥꯒ ꯄꯅꯤꯔꯒ ꯊꯣꯡꯕꯒꯤ ꯁꯦꯝꯗꯅ ꯂꯣꯏꯔꯦꯕꯀꯣ꯫ ꯑꯗꯣ ꯑꯇꯩ ꯃꯔꯣꯏ ꯃꯔꯥꯡ ꯑꯇꯩ ꯑꯗꯨꯝ ꯌꯦꯡꯉꯁꯤ, ꯃꯈꯥ ꯃꯈꯥ ꯎꯠꯂꯛꯀꯦ꯫ ꯃꯌꯥꯝ, ꯊꯣꯡ ꯊꯥꯛꯄꯒꯤ ꯚꯤꯗꯤꯑꯣꯗꯤ ꯀꯥꯞꯆꯍꯧꯗ꯭ꯔꯦꯕꯀꯣ, ꯌꯥꯝꯅ ꯁꯥꯏꯕ ꯁꯤ ꯅꯨꯃꯤꯠꯁꯦ ꯑꯥꯒꯁꯇ ꯑꯣꯏꯕꯅꯤꯅ꯫ ꯑꯗꯨꯒ ꯑꯁꯤꯒꯤ ꯚꯤꯗꯤꯑꯣ ꯀꯥꯞꯄꯤ ꯃꯇꯦꯛꯁꯤꯁꯨ ꯗꯥꯃꯣꯅ ꯑꯗꯨꯝ ꯃꯦꯃꯣꯔꯤ ꯑꯣꯏꯅꯕꯒꯤ ꯚꯤꯗꯤꯑꯣ ꯃꯇꯦꯛ ꯑꯃ ꯀꯥꯞꯍꯧꯔꯣ, ꯐꯣꯇꯣ ꯀꯥꯞꯍꯧꯔꯣ ꯍꯥꯏꯕꯗꯨꯒ ꯑꯩꯁꯦ ꯚ꯭ꯂꯣꯒ ꯀꯥꯞꯄꯅꯤꯀꯣ ꯍꯥꯏꯅ ꯅꯤꯡꯁꯤꯡꯉꯛꯇꯅ ꯑꯩ ꯁꯤꯃꯨꯛ ꯃꯇꯦꯛ ꯑꯃ ꯀꯥꯞꯆꯍꯧꯕꯅꯦꯕꯀꯣ꯫ ꯑꯗꯨ ꯃꯌꯥꯝ, ꯁꯤ ꯅꯨꯃꯤꯠꯁꯤꯒꯤ ꯆꯥꯛ ꯌꯦꯟꯁꯥꯡꯁꯦ ꯁꯪꯒꯤꯇꯥꯒ ꯗꯦꯕꯤꯀꯥꯒꯅ ꯂꯣꯏ ꯊꯣꯡꯕꯤꯕꯅꯦ꯫ ꯌꯥꯝ ꯅꯨꯡꯁꯤꯌꯦ, ꯁꯥꯒ ꯁꯥꯒ꯫ ꯑꯗꯨꯒ ꯃꯣꯏꯅ ꯌꯥꯝ ꯋꯥꯕꯤꯈꯤꯕꯅꯦꯕꯀꯣ꯫ ꯑꯗꯨꯒ ꯃꯌꯥꯝ, ꯅꯨꯃꯤꯠꯁꯦ ꯌꯥꯝꯅ ꯁꯥꯕꯅꯤꯅꯀꯣ, ꯍꯥꯏꯗꯤ ꯐꯦꯟꯁꯤꯁꯨ ꯌꯥꯝꯅ ꯇꯞꯈ꯭ꯔꯕꯀꯣ꯫ ꯑꯗꯨꯒ ꯑꯗꯨꯅ ꯑꯩꯈꯣꯏ ꯑꯍꯨꯝꯁꯤꯅ ꯍꯨꯃꯥꯏꯁꯦ ꯅꯥꯀꯜ ꯅꯥꯀꯜꯗ ꯇꯧꯔꯒ ꯍꯨꯝꯕꯤꯔꯤꯅꯦꯕꯀꯣ꯫ ꯑꯗꯨꯒ ꯑꯩꯈꯣꯏꯅ ꯍꯨꯝꯕꯗꯤ ꯈꯤꯇꯪ ꯈꯛꯇꯅꯤ, ꯃꯌꯥꯝꯁꯦ ꯊꯨꯡꯍꯜꯂꯛꯄꯗꯣ ꯋꯥꯏꯗꯅꯀꯣ꯫ ꯑꯗꯨꯒ ꯑꯩꯈꯣꯏ ꯑꯍꯨꯝ ꯈꯛꯇꯪ ꯆꯥꯕ ꯀꯥꯟꯗꯅ ꯑꯃꯨꯛ ꯃꯣꯏ ꯃꯌꯥꯝ ꯆꯪꯅ ꯍꯨꯝꯕꯤꯔꯤꯅꯦꯕ꯫ ꯑꯁ, ꯈꯨꯅꯨꯡꯁꯤ ꯑꯃꯅꯤ ꯃꯌꯥꯝ꯫ ꯑꯗꯣ ꯃꯌꯥꯝ ꯚꯤꯗꯤꯑꯣꯁꯦ ꯃꯈꯥ ꯇꯥꯅ ꯑꯗꯨꯝ ꯌꯦꯡꯃꯤꯟꯅꯔꯁꯤ꯫ ꯍꯥꯞꯄꯦ, ꯍꯥꯞꯄꯦ, ꯍꯥꯞꯄꯦ꯫ ꯁꯤ ꯂꯧꯊꯣꯛꯈꯤꯕꯗꯤ ꯑꯣꯛꯇ꯭ꯔꯒ ꯍꯣꯔꯦꯟ꯫ ꯅꯣꯏꯁꯨ ꯄꯨꯔꯛꯑꯣ꯫ ꯅꯠꯇ꯭ꯔꯥ? ꯅꯪ ꯌꯥꯔꯦ, ꯍꯨꯝꯃꯛꯑꯅꯨ ꯆꯣ꯫ ꯐꯝꯃꯣ ꯆꯠꯂꯣꯕ꯫ ꯆꯥꯛ ꯍꯥꯞꯄꯧꯔꯦ, ꯆꯥꯛ꯫ ꯑꯩꯈꯣꯏ ꯁꯂꯥꯠ, ꯁꯂꯥꯠ꯫ ꯑꯩꯈꯣꯏ ꯂꯣꯏꯔꯕꯅꯦ ꯆꯥꯕ꯫ ꯌꯣꯡꯆꯥꯛ꯫ ꯑꯇꯣꯏꯕ, ꯑꯇꯣꯏꯕ, ꯑꯇꯣꯏꯕ꯫ ꯔꯤꯚꯦꯟꯖ ꯂꯧꯁꯤꯗꯤ꯫ ꯔꯤꯚꯦꯟꯖ ꯂꯧꯔꯦꯁꯦ꯫ ꯑꯇꯣꯏꯕ, ꯑꯇꯣꯏꯕ꯫ ꯁꯪꯒꯣꯝ ꯍꯥꯞꯄꯣ꯫ ꯄꯀꯧꯔꯥ꯫ ꯄꯀꯧꯔꯥ ꯈꯤꯇꯪ꯫ ꯁꯪꯒꯣꯝ ꯍꯥꯞꯄꯣ, ꯁꯪꯒꯣꯝ꯫ ꯍꯧꯖꯤꯛ ꯀꯝ ꯇꯧꯁꯤꯒꯦ ꯅꯪ? ꯁꯪꯒꯤꯇꯥ, ꯃꯪꯒꯦ ꯆꯥꯒꯦꯔꯣ? ꯆꯥꯒꯦ, ꯆꯥꯔꯣꯏ, ꯆꯥꯒꯦ꯫ ꯍꯥꯎꯅꯤ ꯁꯪꯒꯣꯝ ꯈꯦꯔ꯫ ꯂꯥꯕꯗꯩ ꯁꯨꯝꯃꯦ ꯍꯥꯏꯔꯤꯌꯦ꯫ ꯅꯣꯏ ꯑꯍꯨꯝ ꯃꯈꯥꯏ ꯅꯨꯡꯉꯥꯏꯔꯝꯗꯣꯏꯅꯤ꯫ ꯑꯗꯨꯅꯦ ꯑꯩꯈꯣꯏꯅ ꯅꯪ ꯀꯩꯅꯣ ꯍꯥꯏꯗꯣ꯫ ꯁꯪꯒꯤꯇꯥ ꯑꯃ ꯑꯩꯒꯤ ꯇꯧꯔꯤꯁꯤꯁꯨ꯫ ꯑꯗꯨꯃꯥꯏꯅ ꯈꯥꯏꯗꯣꯛꯅꯔꯁꯤ꯫ ꯑꯩ ꯃꯥ, ꯑꯅꯤꯁꯤꯗꯤ ꯌꯥꯎꯗꯕ꯭ꯔꯥ? ꯑꯅꯤꯁꯤꯗꯤ ꯌꯥꯎꯗꯕ ꯑꯣꯏꯕꯅꯦ꯫ ꯑꯩ ꯃꯩꯇꯩꯗꯤ ꯃꯥꯟꯗꯦ꯫ ꯌꯥꯔꯦ, ꯌꯥꯔꯦ꯫ ꯏꯕꯨꯡ꯫ ꯆꯥꯔꯦ, ꯆꯥꯔꯦ꯫ ꯏꯄꯨꯡ꯫ ꯐꯖꯅ ꯍꯩꯔꯣ, ꯐꯖꯅ ꯍꯩꯔꯣ, ꯃꯊꯪꯗ ꯇꯥꯟ ꯀꯥꯏꯍꯜꯂꯅꯨ꯫ ꯑꯗꯨꯝꯕ ꯕꯣꯜ ꯅꯨꯡꯉꯥꯏꯇꯦ꯫ ꯍꯩꯔꯣ ꯍꯥꯏꯗꯤ ꯐꯕ꯫ ꯀꯩꯅꯣ ꯇꯥꯟ ꯀꯥꯏꯍꯟꯒꯅꯨ ꯍꯥꯏꯕ ꯑꯃ ꯌꯥꯎꯔꯤꯌꯦ꯫ ꯏꯁꯩꯁꯤ ꯇꯧꯍꯟꯅꯤꯡꯉꯤ꯫ ꯇꯧꯕ꯫ ꯆꯥꯟꯅꯗ꯭ꯔꯅꯦ? ꯍꯦ, ꯇꯧꯍꯩꯇꯦ, ꯆꯠꯂꯨ, ꯅꯪꯅ ꯍꯥꯟꯅ꯫ ꯑꯣꯖꯥꯗꯤ ꯀꯩꯁꯨ ꯅꯠꯇꯦ꯫ ꯑꯣꯏ, ꯑꯣꯖꯥꯗꯤ ꯀꯩꯁꯨ ꯅꯠꯇꯦ꯫ ꯊꯔꯣ ꯃꯥꯔꯣ ꯑꯣꯏꯅ ꯊꯧꯗꯒꯤ ꯑꯣꯏꯅ꯫ ꯅꯠꯇꯦ, ꯅꯣꯏ ꯇꯧꯔꯤꯗꯣ ꯁꯨꯡꯂꯧ ꯂꯧꯗꯦ ꯑꯩꯈꯣꯏ꯫ ꯀꯃꯥꯏꯅ ꯇꯧꯔꯝꯒꯅꯤ ꯈꯪꯕ꯭ꯔꯥ? ꯑꯥꯗꯒꯤ ꯆꯦꯟꯁꯤꯜꯂꯛꯀꯗꯕꯅꯤ꯫ One, two, three, ꯑꯅ꯫ ꯒꯨꯗꯨ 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 ꯇꯧꯔꯒ꯫ ꯅꯁꯛ ꯐꯖꯩ ꯄꯪꯄꯦꯟ꯫ ꯇꯧꯔꯛꯀꯅꯨ ꯑꯁꯦꯡꯕꯩ꯫ ꯂꯣꯏꯕꯤ ꯆꯤꯡ꯫ ꯌꯥꯔꯦ, ꯁꯥꯃꯜꯂꯦ꯫ ꯐ꯭ꯂꯦꯝ ꯃꯣꯠ ꯇꯧꯔ ꯂꯥꯏ ꯄꯨꯊꯣꯛꯂꯣ ꯌꯥꯔꯦ꯫ ꯚꯤꯗꯤꯑꯣ ꯑꯃꯨꯛ ꯊꯝꯃꯣ꯫ ꯄꯦꯜꯂꯦ꯫ ꯀꯨꯀꯤꯅ ꯃꯩꯇꯩꯒꯤ ꯚꯤꯗꯤꯑꯣ ꯅꯝꯕ꯭ꯔꯥ? ꯍꯥ? ꯅꯈꯣꯏꯒꯤ ꯀꯨꯀꯤ ꯅꯨꯄꯤꯗ ꯅꯝꯕꯗꯤ ꯑꯩꯈꯣꯏ ꯆꯩ ꯆꯥꯅꯤ꯫